ꯗꯗꯥ ꯂꯥꯛꯄꯒꯤ ꯂꯥꯛꯀꯗꯕ ꯀꯃꯤꯡ ꯃꯟꯗꯦ ꯗ ꯂꯥꯛꯀꯅꯤ ꯑꯗꯣ ꯃꯥꯒ ꯎꯅꯗꯕꯁꯦ ꯆꯍꯤ 10 ꯍꯦꯟꯈ꯭ꯔꯦ ꯑꯗꯣ ꯑꯩꯒꯤ ꯃꯥꯏꯗ ꯂꯩꯕ ꯗꯥꯛ ꯄꯤꯝꯄꯜ ꯀꯔꯤ ꯈꯔ ꯂꯧꯊꯣꯛꯀꯦ ꯆꯨꯝꯕ ꯏꯆꯝ ꯆꯝꯕ ꯗꯤꯇꯦꯡ ꯄꯦꯛ ꯑꯃꯇꯪ ꯇꯧꯊꯣꯛꯀꯦ ꯀꯨꯏꯅ ꯎꯅꯗꯕꯅꯤꯅ ꯃꯅꯥꯎ ꯅꯨꯄꯥꯁꯦ ꯊꯤꯔꯦ ꯐꯖꯩ ꯍꯥꯏꯕ ꯑꯃꯗꯤ ꯍꯣꯔꯦꯟ ꯁꯣꯏꯗꯅ ꯍꯥꯏꯔꯛꯀꯅꯤ ꯑꯗꯣ ꯑꯩꯒꯤ ꯕꯦꯁ ꯃꯥꯅ ꯍꯦꯛ ꯎꯕ ꯃꯇꯝꯗ ꯃꯥꯒꯤ ꯃꯅꯥꯎ ꯅꯨꯄꯥꯅ ꯅꯨꯡꯉꯥꯏꯅ ꯍꯔꯥꯎꯅ ꯂꯩꯔꯗꯤ ꯃꯥꯁꯨ ꯍꯔꯥꯎꯕ ꯑꯗꯨ ꯐꯪꯒꯅꯤ ꯌꯦꯡꯁꯤ ꯂꯦꯠꯁ ꯒꯣ ꯋꯥꯠꯁ ꯑꯞ ꯁꯛꯁꯦ ꯊꯤꯗꯤ ꯊꯤꯕꯅꯤ ꯑꯗꯨ ꯑꯣꯏꯔꯕꯁꯨ ꯑꯗꯨꯝ ꯃꯦꯟꯇꯦꯟ ꯇꯧꯕꯅꯤ ꯐꯖꯕ ꯃꯤꯗꯧꯅ ꯐꯖꯕ ꯅꯠꯇꯦ ꯁꯤꯒꯤ ꯃꯊꯦꯜꯁꯦ ꯀꯔꯤ ꯀꯔꯤꯅꯣ ꯁꯟꯁꯥꯒ ꯃꯅꯨꯡꯁꯥꯒ ꯀꯩꯅꯣꯒꯅꯤ ꯁꯤꯅ ꯆꯝꯐꯨꯠ ꯂꯩꯔꯦ ꯃꯣꯔꯣꯛ ꯃꯦꯠꯄꯗꯤ ꯇꯧꯗ꯭ꯔꯦ ꯏꯔꯣꯝꯕ ꯑꯩꯈꯣꯏ ꯌꯥꯏ ꯍꯣꯏꯁꯨ ꯌꯧꯔꯛꯑꯦ ꯏꯄꯨꯒ ꯃꯣꯏꯅꯤꯁꯦ ꯃꯣꯔꯣꯛ ꯂꯧꯊꯣꯛꯄꯩ ꯋꯥꯔꯤꯗꯣ ꯑꯝꯇ ꯇꯧꯔꯣꯗꯅ ꯃꯣꯔꯣꯛ ꯂꯧꯊꯣꯛꯄꯗꯣ ꯃꯅꯤꯄꯨꯔ ꯀꯩꯅꯣꯒꯤ ꯃꯤꯇꯩ ꯄꯨꯂꯤꯁ ꯂꯩꯔꯝꯃꯦ ꯃꯤꯇꯩ ꯄꯨꯂꯤꯁꯇꯨꯅ ꯎꯃꯣꯔꯣꯛ ꯌꯥꯎꯕ꯭ꯔꯥ ꯍꯥꯏ ꯃꯣꯔꯣꯛ ꯑꯀꯪꯕ ꯈꯔ ꯌꯥꯎꯔꯤ ꯄꯨꯊꯣꯛꯄꯗꯣ ꯑꯗꯨꯗꯤ ꯅꯣꯏ ꯊꯝꯕ ꯌꯥꯗ꯭ꯔꯦ ꯁꯥꯎꯅꯤꯡꯕꯕꯨ ꯑꯗꯨꯗꯤ ꯑꯇꯦꯛꯄꯁꯨ ꯈꯔ ꯌꯥꯎꯔꯤ ꯅꯪꯗꯨ ꯂꯣꯏ ꯄꯨꯊꯣꯛꯑꯦ ꯃꯣꯏ ꯑꯁꯥꯃꯤꯁ ꯂꯣꯟꯗ ꯀꯩꯅ ꯉꯥꯡꯉꯦ ꯅꯪ ꯄꯣꯠꯆꯩꯗꯣ ꯑꯁꯥꯏꯗ ꯊꯝꯃꯣ ꯀꯣꯟꯅ ꯌꯦꯡꯉꯁꯤ ꯑꯁ ꯃꯥꯅꯦ ꯃꯆꯥꯅꯨꯄꯤꯅꯦ ꯃꯣꯏ ꯃꯁꯦꯟ ꯃꯥꯟꯅꯔꯒ ꯂꯧꯕꯤꯒꯤꯅꯦ ꯑꯗꯨꯗꯤ ꯑꯩꯁꯨ ꯁꯤ ꯃꯣꯔꯣꯛꯁꯤꯗꯤ ꯄꯨꯕ ꯌꯥꯏ ꯍꯥꯏꯅ ꯁꯤ ꯑꯀꯪꯕꯅꯤ ꯁꯤꯗꯤ ꯑꯩꯅ ꯍꯥꯏ ꯑꯩ ꯃꯩꯇꯩꯂꯣꯟꯗ ꯉꯥꯡꯉꯦ ꯃꯣꯏꯁꯨ ꯁꯤꯗꯤ ꯌꯥꯗꯦ ꯅꯪ ꯈꯪꯗꯕꯤꯒꯤꯅꯤ ꯑꯩꯁꯨ ꯑꯍꯥꯟꯕꯒ ꯑꯣꯏꯕꯒ ꯑꯗꯨ ꯒꯥꯔꯤꯁꯨ ꯃꯇꯝꯗꯣ ꯐ꯭ꯂꯥꯏꯠꯁꯨ ꯆꯠꯇꯣꯔꯦ ꯑꯩ ꯍꯥꯏꯕ ꯐ꯭ꯂꯥꯏꯠꯁꯨ ꯆꯠꯇꯣꯔꯦ ꯑꯗꯨ ꯅꯣꯏ ꯂꯧꯍꯧꯒꯦꯔ ꯂꯧꯍꯧꯔꯣ ꯑꯩ ꯍꯥꯏꯕ ꯊꯥꯔꯣ ꯆꯠꯂꯒꯦ ꯑꯗꯨꯕꯨ ꯃꯣꯔꯣꯛ ꯑꯩꯈꯣꯏꯅꯤꯗꯤ ꯃꯣꯔꯣꯛꯇꯨꯕꯨꯗꯤ ꯂꯩꯁꯨ ꯂꯩꯍꯧꯔꯁꯅꯨ ꯅꯣꯏꯅꯤꯗ ꯌꯧꯔꯛꯑꯗꯤꯅ ꯈꯜꯂꯤ ꯁꯤꯅ ꯃꯃꯥꯏꯁꯦ ꯑꯗꯨꯝ ꯂꯣꯠꯁꯤꯜꯂ ꯃꯥ ꯒꯨꯀꯨꯟ ꯃꯥꯜ ꯂꯩꯔꯝꯃꯦ ꯇꯧꯔꯤꯁꯤꯅ ꯆꯦꯅꯥꯏꯒꯤ ꯑꯦꯛꯁꯔꯁꯥꯏꯁ ꯇꯧꯕ ꯃꯆꯥ ꯑꯃ ꯂꯩꯔꯝꯃꯦ ꯗꯤꯄꯨꯁꯨ ꯀꯟꯅ ꯇꯧ ꯂꯩꯔꯦ ꯑꯦꯛꯁꯔꯁꯥꯏꯁ ꯁꯤꯁꯦ ꯌꯥꯝꯅ ꯀꯟꯅ ꯁꯨꯗꯕꯤꯗꯁꯨ ꯑꯗꯨꯝ ꯀꯥꯟꯅꯩꯌꯦ
ꯉꯥꯎꯖꯒꯦ ꯅꯪꯒꯤ ꯅꯨꯡꯁꯤꯒꯤ ꯁꯩꯊꯥꯗ ꯊꯨꯖꯒꯦ ꯅꯪꯒꯤ ꯅꯨꯡꯁꯤꯒꯤ ꯂꯥꯡꯊꯥꯛꯇ Inaw tahanbirare Laikangla kung punsida Nujang aklaw uijagi Lengga pamil gumna Saklon lanang si Wang laba atiyadagi Kumlag para nang si Taibang kanabusyum hatpag Ngaujagi nanggi nungshigi Saithada Thujagi nanggi nungshigi Langthakda Ngaujagi nanggi nungshigi Saithada Thujagi nanggi nungshigi Langthakda ꯑꯩꯈꯣꯏ ꯍꯧꯖꯤꯛ ꯐꯤꯅꯤꯛꯁ ꯃꯣꯜꯗ ꯂꯩꯔꯦ ꯑꯩꯈꯣꯏ ꯗꯗꯥꯒ ꯗꯗꯥ ꯃꯆꯥ ꯗꯤꯄꯨꯒ ꯍꯧꯖꯤꯛ ꯇ꯭ꯔꯦꯟꯗ ꯇꯣꯡꯉꯅꯤ ꯐꯤꯅꯤꯛꯁ ꯃꯣꯜꯒꯤ ꯇ꯭ꯔꯦꯟꯗ ꯔꯥꯎꯟ ꯑꯃ ꯀꯣꯏꯊꯔꯨꯔꯁꯤ ꯑꯩꯈꯣꯏ ꯇ꯭ꯔꯦꯟ ꯀꯥꯏ ꯂꯩꯈ꯭ꯔꯦ ꯑꯣ ꯇ꯭ꯔꯦꯟꯁꯦ ꯃꯅꯤꯡꯂꯣꯝꯗꯩ ꯂꯥꯛꯑꯦ ꯃꯃꯥꯡꯗꯩ ꯂꯥꯛꯇ꯭ꯔꯦꯅꯦ ꯇ꯭ꯔꯦꯟ ꯂꯥꯛꯑꯦ ꯇ꯭ꯔꯦꯟ ꯂꯥꯛꯑꯦ ꯇ꯭ꯔꯦꯟꯁꯦ ꯔꯥꯎꯟ ꯑꯃ ꯀꯣꯏꯊꯔꯨꯔꯁꯤ Koi ticket counter de lere sida sida lepo photo ka poti lepo ipu lepo sonde yang moi je ngarang flight ta tuang mo de yang wa de nama eren tau ge ngasi Phoenix Mall nào nằm sẽ cái này cũng mà đây nhiều gì chị mòn chứ có máy tàu về gì à Koi station jauh rokan dore hujek yang sangi itu kamai tau guys si train je sigi train je petrol mandro kai mange diesel mandro enone battery ne lagi petrol ne udah स्टेशन जा रहे हैं फोटो शूट की टाइमिंग हो रही है मुझे ट्रेन में सकते उला आगे हो रहे हैं
ꯑꯩꯈꯣꯏ ꯐꯤꯂꯤꯡꯁ ꯃꯣꯟ ꯚꯤꯖꯤꯇꯤꯡ ꯂꯣꯏꯔꯦ ꯍꯣꯔꯦꯟ ꯅꯨꯡꯗꯥꯡꯒꯤ ꯕꯤꯆꯇ ꯆꯠꯂꯒ ꯑꯃꯨꯛ ꯄꯨꯔꯒ ꯆꯠꯇꯣꯏꯅꯦ ꯕꯤꯆꯇ ꯍꯣꯔꯦꯟ ꯑꯃꯨꯛ ꯎꯠꯂꯛꯀꯦ ꯃꯈꯥꯗ ꯕꯤꯆ ꯀꯃꯥꯏꯅ ꯇꯧꯔꯤꯒꯦ ꯈꯣꯠꯂꯤꯒꯦ ꯍꯥꯏꯕꯗꯣ ꯑꯗꯣ ꯍꯧꯖꯤꯛꯀꯤ ꯑꯣꯏꯅꯗꯤ ꯐꯤꯂꯤꯡꯁ ꯃꯣꯟꯒꯤ ꯚꯤꯖꯤꯇꯤꯡꯁꯦ ꯂꯣꯏꯔꯦ ꯃꯊꯪ ꯇꯥꯕ ꯑꯃꯨꯛ ꯎꯠꯂꯛꯀꯦ ꯕꯤꯆꯀꯤ ꯒꯥꯔꯤꯅꯦꯅ ꯉꯥꯏꯕꯗꯣ ꯉꯥꯏꯕ ꯁꯨꯡꯂꯥꯛ ꯂꯥꯛꯇꯦ ꯀꯃꯥꯏꯅ ꯇꯧꯔꯤꯅꯣ ꯕꯤꯟꯖꯨ ꯅꯪ ꯇꯧꯔꯤꯗꯨꯕꯣ ꯅꯠꯇꯦ ꯅꯪ ꯒꯥꯔꯤ ꯗ꯭ꯔꯥꯏꯚꯔꯗꯨꯕꯨ ꯑꯝꯇ ꯐꯣꯟ ꯇꯧꯁꯜꯂꯨ ꯌꯥꯗ꯭ꯔꯣ 3 minute ꯂꯩꯔꯕꯣ ꯀꯌꯥ ꯍꯥꯏꯒꯦ ꯑꯦꯃꯥꯎꯟꯗꯤ 1,70,000 ꯌꯥꯏꯁꯨ ꯑꯍꯥꯟꯕꯅꯦ ꯕꯤꯆꯇ ꯆꯠꯇꯣꯏꯁꯦ ꯗꯤꯄꯨꯅ ꯕꯤꯆ ꯍꯥꯏꯁꯦ ꯀꯔꯤꯅꯣꯅ ꯈꯪꯗ꯭ꯔꯤ ꯃꯥꯁꯦ ꯇꯋꯦꯟꯒꯗꯤ ꯌꯥꯎꯔꯦ ꯕꯤꯆꯁꯦ ꯀꯔꯝꯕꯅꯣꯅ ꯈꯜꯂꯤ ꯃꯥꯁꯦ ꯗꯥꯎꯠ ꯂꯩꯔꯤꯌꯦ ꯑꯁ BMW ahum ꯄꯥꯟꯕꯤꯅꯤꯅꯦ ꯃꯀꯣ ꯅꯣꯏꯒꯤ BMW ꯁꯤꯅ ꯊꯨꯅ ꯂꯥꯛꯑꯦ ꯑꯩꯈꯣꯏꯁꯤꯅ ꯀꯃꯥꯏꯅ ꯇꯧꯔꯤꯅꯣ ꯑꯩꯈꯣꯏꯁꯤꯅ ꯂꯣꯂꯔꯒꯨꯝꯕ ꯑꯣꯏꯗꯣꯏꯖꯥꯔ ꯀꯃꯥꯏꯅ ꯇꯧꯔꯤꯅꯣ ꯈꯪꯗ꯭ꯔꯦ ꯑꯩꯈꯣꯏ BMW ꯑꯝꯇ ꯎꯍꯜꯂꯨꯅꯦ ꯉꯁꯥꯏ ꯎꯈ꯭ꯔꯕꯅꯦ ꯃꯈꯣꯡ 3 ꯃꯔꯤ ꯑꯍꯥꯟꯕ ꯆꯦꯟꯅꯥꯏꯒꯤ ꯃꯈꯣꯡ 3 ꯄꯥꯟꯕ BMW ꯅꯦ ꯃꯣꯏꯁꯦ ꯌꯧꯗꯤ ꯌꯧꯔꯛꯑꯗꯧ ꯃꯥꯜꯂꯦ ꯑꯩꯈꯣꯏ ꯒꯥꯔꯤꯁꯦ ꯂꯣꯀꯦꯁꯟ ꯃꯁꯛ ꯈꯪꯗꯗꯨꯅ ꯂꯩꯔꯦ ꯇꯣꯡꯉꯦ ꯑꯩꯈꯣꯏ BMWꯁꯦ ꯑꯗꯣ ꯑꯦꯌꯔ ꯀꯟꯗꯤꯁꯟ ACꯁꯦ ꯂꯣꯏꯅ ꯐꯨꯜ ꯑꯣꯏ ꯂꯩꯔꯝꯃꯦ ꯑꯗꯨꯅ ꯑꯣꯅꯤꯡꯕ ꯕꯣꯃꯤꯡ ꯀꯔꯤ ꯀꯔꯥꯗꯤ ꯗꯔꯀꯥꯔ ꯂꯩꯇ꯭ꯔꯦ ꯃꯈꯣꯟꯗꯤ ꯈꯔ ꯀꯟꯅ ꯍꯧꯔꯦ ꯒꯥꯔꯤ ꯃꯌꯥꯝ ꯕꯤꯁꯦꯅꯒꯔ ꯌꯧꯔꯦ ꯑꯗꯣ ꯁꯤꯁꯦ ꯑꯍꯥꯟꯕ ꯅꯠꯇꯦ ꯑꯅꯤꯁꯨꯕꯅꯦ ꯑꯗꯣ ꯑꯍꯥꯟꯕꯒꯤ ꯕ꯭ꯂꯣꯛꯇꯣ ꯀꯅꯥꯒꯨꯝꯕ ꯌꯦꯡꯗꯕ ꯇꯥꯔꯒꯗꯤ ꯃꯈꯥꯗ ꯑꯩ ꯍꯥꯞꯄꯝꯒꯦ ꯑꯗꯣ ꯂꯦꯡꯉꯣꯏꯁꯦ ꯅꯨꯡꯉꯥꯏꯔꯅꯤ ꯁꯤꯅꯤ ꯁꯥꯟꯅꯅꯤꯡꯕ ꯒꯦꯝ ꯂꯩꯔꯦ ꯑꯗꯒꯤ ꯑꯁ ꯂꯣꯝ ꯂꯩꯔꯦꯗ ꯉꯥ ꯑꯇꯥꯎꯕ ꯋꯥꯏꯈꯨ ꯑꯇꯥꯎꯕ ꯎꯆꯦꯛ ꯑꯇꯥꯎꯕ ꯂꯣꯝ ꯂꯩꯔꯦ ꯑꯩ ꯃꯐꯝꯁꯨ ꯎꯠꯂꯛꯀꯦ ꯐꯖꯕꯅꯤ ꯑꯗꯣ ꯅꯨꯡꯁꯤꯠꯇꯤ ꯏꯪꯕꯅꯦ ꯅꯨꯡꯇꯤꯒꯤꯅꯤꯁꯦ ꯃꯦꯂꯥꯒꯨꯝꯕꯅꯦ ꯅꯨꯡꯇꯤꯒꯤꯅꯤꯁꯦ मोरोक की बोरा जो ले रहे मोरो आए दे कोई मणिपुर की मोरोक तो लेते को मोरो असंग भी साथ भी मोरोक तो नहीं कहीं नो ने वखलगी खमोय द फौरकपा नुसीबा सुजाक कसिदि लोय रे सुजाक लौबा सिंग ले रे अश भी जामे हीरो का साधन तकलीफ चलो ओए मान ओ कई không đủ đi luôn đó cái đó vào con cái đó sai thì cái hai là cái này chụp này lâu rồi ai nó cái mình nó pura đi à ai mẹ mua gì xe base की बताई था रोय बा कई सनाबा रोय का हो से ना से अजो बुदी थंबा अदुगा प्राइस जो खरा तांगबा दी हाव जो खरा दी वालेबा अदना मसादगी हौरगा अचौबदा लाके सिने खoi खल्लिसे तो अहामबगी जिदा खoi ngakha gumba ngakha makti lataba amani aduga adui makhada lerisina khoi gi waikhu masado aduni aduga mathangi jina octopus masani aduga amuk mani subasina khoi gi prawn khoi gi khajing do adudo hana
ꯆꯥꯔꯒ ꯌꯦꯡꯒꯦ ꯑꯗꯨꯒ ꯉꯥ ꯑꯆꯧꯕꯁꯨ ꯃꯊꯪꯗ ꯑꯃꯨꯛ ꯂꯥꯛꯀꯅꯤ ꯑꯗꯣ ꯁꯤꯁꯦ ꯃꯍꯥꯎꯁꯦ ꯀꯃꯥꯏꯅ ꯇꯧꯒꯦꯗꯤ ꯑꯩꯈꯣꯏ ꯃꯌꯥꯝ ꯐꯝꯃ ꯉꯥꯏꯔꯤꯅꯤ ꯀꯃꯥꯏ ꯉꯥ ꯑꯁꯤ ꯑꯗꯨꯝ ꯌꯥꯅꯤꯗꯅ sini ya ada beletro. Dia ini nu saya ini yang jibu kari yang ini no. My poster je kari thari no ne yang ini lah terus kari birai ti lagi no ne yang ini no. Poster jadi hasil yang haudong mal. Ado nusai kano do bis koi ki samudra se kamai tau ke kana thiang di thiang ebo Yamna phasai yamna nungai angak ko amni hana di u grabo kamai tau ke ana ute hantar na aham ni na mane dipu nang bis tu bu kamai tau ke ayo tena ngai ya na aham bro ni rak su bro mane sima daga di u bro oh iya urak kini sum santan le yung sinappi ni mo ije tumbi saruk yawe tumbi Sinda bukan bukan tundam ni ko. Ya lap tumban ni. isor je ngam dabal leti ni duna kaino du duna muri mixer ai ro chawai man ma ji yaw re lai ba hawai yaw re khamen asin be yaw re mango yaw re adu digi sin bro sin de mai champra ji yaw re Nong phone ba to. nade Nong phone di. ai phone di Adi ni. Nag-grab ni? Bigman grab ah. Sai. palu ipu Sai. Bigman sak. Sundat hala ko grab to oiram ni. Hojege si. Adum chela ga mai. Dipujina sport sanaba loiraga irulu tho pham male mai sai sidi saure sidi Mamai phau. mi taruk na sar di chap chani sidi jinga chaba lore aina sida leire moina ada phamba sa leire ta oi mai bema Sudah bani na. Halo. Tabra. Masak fazaba nubi yauge hai taina hai ra ine. Bas. Sadubana hai rakte. Recording sida lom leiramne horen English ta translation after Koi sa bulem kri hai. Tinggal tawag ka lai. super ka idingai khidai ngi nong nika ngai khidai ngi ipu noi na chera kana na sinda thagi matoguma khangna dabalam lan bama thamoi kada shaidang lamba
이로와니 말에 레호크레타우독 마카우레 레이출구마 농시바다 샤키와 샤표는 방의 학당기 오이람바 딘키마도 말랑락다 Thật môi ghi yêu nung ba ye đi bờ không thang thơ bắt kỳ lại cha thật ta hơi ta đi với mê ra da tạm ngờ để ngã si về lại ông mà cùng mà mình sẽ chụp bờ kỳ đi tạm ngắm thế thơ mơ thu cùng lại khi đây ai sống lại khi đây lần khi nung si ba